ꯁꯥꯎꯕꯤꯔꯣꯏ, ꯉꯥꯛꯄꯤꯒꯅꯤ ꯍꯥꯏꯅꯁꯨ ꯈꯜꯂꯤ꯫ ꯑꯩꯒꯤ ꯏꯀꯥꯏ ꯈꯨꯝꯅꯕ ꯃꯇꯤꯛ ꯆꯥꯔꯕ ꯆꯤꯐ ꯃꯤꯅꯤꯁꯇꯔ ꯑꯃ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯏꯆꯤꯟ ꯏꯅꯥꯎ ꯈꯨꯗꯤꯡꯃꯛꯇ ꯑꯩꯒꯤ ꯄꯥꯔꯁꯣꯅꯦꯜꯒꯤ ꯑꯣꯏꯕ ꯋꯥꯐꯝ ꯈꯔ, ꯑꯩꯒꯤ ꯂꯥꯏꯐ ꯍꯤꯁꯇ꯭ꯔꯤ ꯈꯔ ꯊꯝꯖꯔꯛꯀꯦ꯫ ꯑꯩꯒꯤ ꯃꯤꯡ MD ꯑꯕꯤꯔ ꯈꯥꯟ, ꯀ꯭ꯋꯥꯛꯇꯥ ꯈꯨꯃꯟ, ꯋꯥꯔꯗ ꯅꯝꯕꯔ 8ꯇꯒꯤꯅꯤ꯫ ꯑꯗꯨꯒ ꯑꯩꯁꯦ ꯀꯦꯔꯂꯥꯗ 2001ꯒꯤ ꯖꯅꯋꯥꯔꯤꯒꯤ 30ꯗ ꯃꯄꯥꯟ ꯂꯝ ꯆꯪꯉ ꯂꯩꯖꯕꯅꯦ꯫ ꯑꯗꯨꯅ ꯏꯆꯤꯟ ꯏꯅꯥꯎꯁꯤꯡ, ꯑꯩꯅ ꯍꯥꯏꯅꯤꯡꯕꯁꯤ ꯁꯤꯅꯤ꯫ ꯉꯁꯤ ꯑꯩꯈꯣꯏ ꯃꯅꯤꯄꯨꯔꯗ ꯇꯧꯔꯤꯕ ꯊꯧꯗꯣꯛ ꯋꯥꯊꯣꯛ ꯀꯌꯥ, ꯏꯃꯥ ꯏꯆꯥ ꯃꯌꯥꯝ ꯑꯃ ꯁꯤꯅꯔꯦꯀꯣ꯫ ꯑꯗꯨꯒꯤ ꯃꯊꯛꯇ ꯃꯤꯑꯣꯏꯕꯁꯤ ꯁꯥꯎꯅꯤꯡꯕ ꯈꯨꯗꯤꯡꯃꯛ, ꯉꯁꯤ ꯂꯤꯟꯊꯣꯏꯉꯥꯝꯕꯤ, ꯑꯗꯒꯤ ꯁꯤꯒꯤ ꯆꯨꯔꯆꯥꯟꯄꯨꯔꯗ ꯍꯥꯠꯄꯤꯈꯤꯕ, ꯁꯥꯏꯇꯣꯟꯗ ꯍꯥꯠꯄꯤꯈꯤꯕ ꯂꯧ ꯁꯨꯖꯕ ꯏꯆꯟꯁꯤꯡ, ꯖꯤꯔꯤꯗ ꯀꯩꯁꯨ ꯈꯪꯖꯗ꯭ꯔꯕ ꯏꯃꯥ ꯏꯆꯥ ꯇꯔꯨꯛ ꯑꯃꯁꯨ ꯍꯥꯠꯄꯤꯈꯤꯕ, ꯁꯤꯒꯤ ꯃꯌꯥꯝꯁꯤ ꯏꯆꯤꯟ ꯏꯅꯥꯎꯁꯤꯡ ꯑꯁꯥꯎꯕꯁꯤ ꯂꯣꯏꯅ ꯂꯩꯔꯤꯃꯦꯕ꯫ ꯑꯩꯒꯤ ꯏꯃꯨꯡ ꯃꯅꯨꯡ, ꯏꯃꯥ ꯕꯕꯥꯁꯤꯡꯗ ꯂꯣꯏꯅ ꯂꯩꯔꯤꯃꯤ꯫ ꯑꯗ ꯑꯩꯅ ꯍꯥꯏꯖꯅꯤꯡꯉꯤꯁꯤ, ꯉꯁꯤ ꯑꯩꯅ ꯉꯔꯥꯡ ꯅꯍꯥꯟ ꯁꯣꯁꯤꯌꯦꯜ ꯃꯤꯗꯤꯌꯥꯗ ꯄꯥꯕꯨꯡ ꯕꯤꯔꯦꯟꯒꯤ ꯃꯔꯝꯗ, ꯑꯗꯒꯤ ꯂꯩꯔꯤꯕ MLA ꯃꯟꯇ꯭ꯔꯤ ꯃꯟꯗꯜꯁꯤꯡꯁꯤꯒꯤ ꯃꯔꯝꯗ ꯑꯩꯅ ꯈꯤꯇꯪ ꯑꯀꯟꯕ ꯋꯥꯍꯩ ꯍꯥꯏꯇꯥꯔꯦ, ꯍꯥꯏꯈꯤꯕꯩꯗꯃꯛꯇ ꯑꯩꯉꯣꯟꯗ FIR ꯄꯥꯟꯗꯨꯅ ꯐꯥꯒꯅꯤ ꯈꯣꯠꯀꯅꯤ ꯍꯥꯏꯅ ꯏꯃꯨꯡ ꯃꯅꯨꯡ ꯑꯁꯤ 26 ꯖꯅꯋꯥꯔꯤꯒꯤ ꯔꯤꯄꯕ꯭ꯂꯤꯛ ꯗꯦ ꯅꯨꯃꯤꯠ ꯑꯁꯤꯗ ꯏꯃꯨꯡ ꯃꯅꯨꯡ ꯄꯨꯡ 7:30, 8ꯗꯒꯤ ꯂꯩꯈꯤꯕꯗꯨꯅ ꯄꯨꯡ 12 ꯇꯥꯔꯒ ꯁꯨꯃꯥꯏꯅ ꯑꯩꯈꯣꯏ ꯀꯩꯁꯨ ꯂꯩꯖꯗ꯭ꯔꯕ, ꯑꯩꯈꯣꯏ ꯏꯃꯨꯡ ꯃꯅꯨꯡ ꯀꯩꯁꯨ ꯂꯩꯖꯕ ꯅꯠꯇꯦ꯫ ꯑꯩꯒꯤ ꯏꯆꯥ ꯑꯍꯨꯝ ꯂꯩ, ꯅꯨꯄꯤ ꯉꯥꯛꯇ꯫ ꯑꯗꯒꯤ ꯁꯝꯅ ꯍꯥꯏꯔꯀꯥꯟꯗ ꯑꯩꯈꯣꯏ ꯏꯁꯥꯒꯤ ꯌꯨꯝ ꯂꯩꯅꯕ ꯐꯥꯎ ꯑꯩ ꯁꯦꯡꯅ ꯁꯥꯖꯗ꯭ꯔꯤ, ꯏꯆꯤꯟ ꯏꯅꯥꯎꯁꯦ꯫ ꯑꯗꯨꯅ ꯉꯁꯤ ꯃꯄꯥꯟ ꯂꯝꯁꯤꯗ ꯂꯩꯔꯒ ꯀꯔꯤꯅꯣ, ꯑꯩꯈꯣꯏ ꯃꯅꯤꯄꯨꯔꯗ ꯂꯩꯔꯗꯤ ꯃꯤ ꯑꯣꯏꯔꯣꯏ ꯍꯥꯏꯕꯒꯤ ꯑꯩꯅ ꯁꯤꯗ ꯈꯥꯡꯖꯤꯜꯂꯒ ꯉꯁꯤ ꯐꯥꯎꯗ ꯊꯕꯛ ꯁꯨꯔꯒ ꯏꯆꯥꯁꯤꯡꯗꯨꯒꯤꯗꯃꯛꯇ ꯊꯥꯛꯄ ꯉꯝꯅꯕ ꯍꯥꯏꯅ ꯇꯧꯔꯤ꯫ ꯑꯗꯨꯗ ꯁꯦꯡꯅ ꯑꯩꯅ ꯉꯔꯥꯡ ꯅꯍꯥꯟ ꯄꯥꯕꯨꯡ ꯕꯤꯔꯦꯟꯒꯤ ꯃꯇꯥꯡꯗ ꯑꯩꯅ ꯍꯥꯏꯈꯤꯕ ꯋꯥꯍꯩꯁꯤꯡꯗꯨꯒꯤ FIR ꯄꯥꯟꯗꯨꯅ ꯏꯃꯥ ꯕꯕꯥꯗ ꯁꯨꯃꯥꯏꯅ ꯑꯋꯥꯕ ꯄꯤꯕꯤꯕꯁꯤ ꯏꯆꯤꯟ ꯏꯅꯥꯎ ꯃꯌꯥꯝꯅꯁꯨ ꯈꯟꯕꯤꯌꯨ꯫ ꯉꯁꯤ ꯅꯤꯡꯊꯣꯏꯉꯥꯝꯕꯤ ꯁꯤꯈ꯭ꯔꯤꯕ, ꯁꯥꯏꯇꯣꯟꯗ ꯁꯤꯈ꯭ꯔꯤꯕ ꯏꯆꯟ ꯂꯧꯕꯨꯛ ꯁꯨꯔꯤꯉꯩꯗ, ꯖꯤꯔꯤꯗ ꯇꯥꯎꯊꯔꯛꯏꯕ ꯏꯃꯥ ꯏꯆꯟꯁꯤꯡꯗꯨꯒꯤꯗꯃꯛꯇ ꯃꯈꯣꯏꯅ ꯐꯠꯂꯤꯕ ꯅꯍꯥꯔꯣꯜ ꯇꯦꯔꯣꯔꯤꯁꯁꯤꯡꯗꯨꯗꯗꯤ ꯑꯦꯛꯁꯟ ꯂꯧꯈꯠꯄ ꯉꯝꯗꯦꯕ꯫ ꯀꯩꯁꯨ ꯂꯩꯖꯗ꯭ꯔꯕ ꯍꯣꯇꯦꯜ ꯕꯣꯏ ꯑꯣꯏꯔꯤꯕ ꯑꯩ 2001ꯒꯤ ꯖꯅꯋꯥꯔꯤꯒꯤ ꯂꯥꯁ ꯋꯤꯛ꯫ ꯑꯩꯅ ꯉꯔꯥꯡꯒꯤ ꯁꯣꯁꯤꯌꯦꯜ ꯃꯦꯗꯤꯌꯥ ꯂꯥꯏꯞꯇ ꯈꯔ ꯁꯥꯎꯅꯤꯡꯕꯗꯒꯤ, ꯍꯥꯏꯗꯤ CMꯒꯤ MLA ꯃꯟꯇ꯭ꯔꯤ ꯃꯟꯗꯣꯟꯁꯤꯡꯁꯤꯒꯤ ꯈꯔ ꯉꯥꯡꯕꯤꯔꯨꯕꯩꯗꯃꯛꯇ, ꯍꯥꯏꯗꯤ ꯄꯨꯂꯤꯁꯅ FIR ꯄꯥꯜꯂꯤ ꯈꯣꯠꯂꯤ ꯍꯥꯏ ꯏꯆꯤꯟ ꯏꯅꯥꯎꯁꯤꯡ꯫ ꯍꯣꯏ, ꯆꯨꯝꯃꯤ, ꯉꯥꯏꯍꯥꯛ ꯁꯥꯎꯅꯤꯡꯕ ꯍꯥꯏꯁꯤ ꯋꯥꯍꯩꯅꯤ ꯋꯥꯇꯥꯅꯤ꯫ ꯑꯗꯨꯅ ꯃꯅꯤꯄꯨꯔꯒꯤ CM ꯑꯣꯏꯕꯤꯔꯤꯕ ꯄꯥꯕꯨꯡ ꯕꯤꯔꯦꯟ ꯑꯃꯗꯤ ꯂꯩꯔꯤꯕ MLA ꯃꯟꯇ꯭ꯔꯤ ꯃꯟꯗꯣꯟꯁꯨ ꯉꯥꯛꯄꯤꯌꯨ, ꯅꯆꯥꯅꯤ ꯅꯅꯥꯎꯅꯤ꯫ ꯅꯆꯥꯒꯤ ꯅꯅꯥꯎꯒꯤ ꯑꯁꯣꯏꯕ ꯍꯥꯏꯁꯤ ꯅꯣꯏꯅ ꯉꯝꯒꯗꯕꯅꯤ꯫ ꯐꯔꯦ, ꯑꯗꯨ ꯑꯩꯅ ꯉꯔꯥꯡ ꯉꯥꯡꯈ꯭ꯔꯤꯗꯨꯒꯤꯗꯃꯛꯇ ꯅꯣꯏ ꯁꯥꯎꯅꯤꯡꯕꯗꯒꯤ ꯑꯩꯁꯤ ꯐꯥꯔꯀꯥꯟꯗ ꯃꯅꯤꯄꯨꯔꯁꯤ ꯏꯔꯥꯡ ꯂꯣꯏꯁꯤꯟꯒꯗꯕ ꯑꯣꯏꯔꯗꯤ ꯐꯩ, ꯐꯥꯕꯤꯔꯣꯕ꯫ ꯑꯗꯨ ꯑꯩꯗꯤ ꯁꯨꯝ ꯅꯆꯥꯅꯤ ꯅꯅꯥꯎꯅꯤ ꯑꯝꯇ ꯉꯥꯡꯕ ꯍꯥꯏꯁꯤ ꯄ꯭ꯔꯖꯥ ꯃꯌꯥꯝ ꯄꯦꯟꯗꯕ ꯉꯁꯤꯒꯤ ꯔꯤꯂꯤꯐ ꯀꯦꯝꯗ ꯂꯩꯔꯤꯕ ꯏꯆꯥ ꯏꯅꯥꯎꯁꯤꯡ ꯑꯗꯒꯤ ꯅꯣꯡꯃ ꯀꯥꯡꯗꯅ ꯁꯤꯔꯤꯕ ꯑꯗꯨꯁꯤꯡꯗꯨꯒꯤꯗꯃꯛꯇ ꯄꯦꯟꯗꯕꯩ ꯉꯥꯛꯇ ꯉꯥꯡꯉꯨꯕꯅꯤ꯫ ꯑꯗꯨꯅ ꯋꯥꯔꯧꯕꯤꯔꯣꯏ, ꯉꯥꯛꯄꯤꯒꯅꯤ ꯍꯥꯏꯅꯁꯨ ꯈꯜꯂꯤ꯫ ꯑꯩꯒꯤ ꯏꯀꯥꯏ ꯈꯨꯝꯅꯕ ꯃꯇꯤꯛ ꯆꯥꯔꯕ ꯆꯤꯐ ꯃꯤꯅꯤꯁꯇꯔ ꯑꯃꯗꯤ MLA ꯃꯟꯇ꯭ꯔꯤ ꯃꯟꯗꯜꯁꯤꯡ, ꯑꯩꯒꯤ ꯁꯦꯡꯗꯣꯛ ꯋꯥꯍꯩꯁꯤ ꯃꯌꯥꯝ ꯍꯥꯏꯖꯔꯤ꯫ ꯐꯔꯦ, ꯑꯩꯈꯣꯏ ꯀꯩꯁꯨ ꯑꯣꯏꯖꯕ ꯅꯠꯇꯦ꯫ ꯑꯩꯈꯣꯏ ꯃꯌꯥꯝꯒꯤꯗꯃꯛꯇ ꯁꯨꯝ ꯉꯥꯡꯉꯨꯕꯗꯨꯗ ꯈꯔ ꯍꯦꯟꯖꯟꯈꯤꯕ ꯁꯥꯎꯅꯤꯡꯕ ꯍꯥꯏꯁꯤꯗꯤ ꯃꯤꯑꯣꯏꯕꯁꯤ ꯂꯣꯏꯅ ꯌꯥꯎꯅꯔꯤꯕ ꯉꯥꯛꯇꯅꯤ, ꯗꯤꯄ꯭ꯔꯦꯁꯟ꯫ ꯑꯗꯨꯅ ꯉꯥꯛꯄꯤꯒꯅꯤ ꯁꯔꯀꯥꯔꯒꯤ ꯃꯥꯏꯀꯩꯗꯒꯤꯁꯨ, ꯑꯗꯒꯤ ꯃꯌꯥꯝ ꯂꯣꯏꯅꯃꯛꯇꯒꯤꯁꯨ ꯉꯥꯛꯄꯤꯒꯅꯤ ꯍꯥꯏꯅ ꯈꯟꯖꯩ꯫ ꯁꯤ ꯍꯥꯏꯔꯒ ꯑꯩ ꯂꯣꯏꯁꯤꯟꯖꯒꯦ꯫